ꯃꯌꯥꯝ ꯄꯨꯝꯅꯃꯛ ꯍꯟꯗꯛꯀꯤ CBSEꯒꯤ ꯀ꯭ꯂꯥꯁ 12ꯀꯤ ꯄꯔꯤꯈꯥ ꯊꯥꯒꯗꯕ ꯏꯆꯥꯁꯤꯡꯗꯨꯒꯤꯅꯤ꯫ ꯗꯦꯠ 21ꯒꯤ ꯐꯤꯖꯤꯛꯁ ꯊꯣꯛꯄ ꯃꯥꯜꯂꯤ ꯀꯣ, ꯗꯦꯠ 21ꯁꯦ꯫ ꯁꯤꯒꯤ ꯑꯦꯔꯤꯁ ꯔꯥꯁꯤ, ꯑꯩꯈꯣꯏꯒꯤ ꯃꯦꯁ ꯔꯥꯁꯤꯗꯣ, ꯑꯗꯨꯅ ꯇꯧꯒꯗꯕꯁꯦ, ꯃꯍꯥꯗꯦꯕꯗ ꯑꯩꯈꯣꯏꯒꯤ ꯁꯪꯒꯣꯝ ꯀꯠꯂꯝꯃꯨ ꯍꯥꯏꯕꯅꯤ꯫ Offer milk to the Lord Shiva ꯍꯥꯏꯕꯅꯤ꯫ ꯃꯍꯥꯗꯦꯕꯗ ꯁꯪꯒꯣꯝ ꯀꯠꯂꯝꯕꯀꯣ꯫ ꯑꯦꯅꯤ ꯑꯩꯈꯣꯏ ꯇꯨꯜꯁꯤꯕꯣꯡꯗ ꯅꯨꯡꯒꯨꯝꯕ ꯑꯃ ꯂꯩꯕꯗꯣ, ꯃꯍꯥꯗꯦꯕꯅꯦ ꯅꯤꯡꯅꯕ ꯄꯣꯠꯇꯣ, ꯃꯗꯩꯗ ꯑꯗꯨꯝ ꯍꯦꯛꯇ ꯀꯠꯂꯝꯕ ꯌꯥꯏꯀꯣ꯫ ꯑꯗꯨꯃ꯫ ꯑꯗꯨꯒ ꯃꯊꯪꯗ ꯇꯧꯔꯁ꯫ ꯇꯧꯔꯁ ꯍꯥꯏꯗꯤ ꯑꯩꯈꯣꯏꯒꯤ ꯕ꯭ꯔꯤꯁ ꯔꯥꯁꯤꯗꯣꯀꯣ꯫ ꯕ꯭ꯔꯤꯁ ꯔꯥꯁꯤꯒꯤꯗꯤ ꯂꯁꯤꯡꯁꯦ ꯃꯤꯉꯣꯟꯗ ꯄꯤꯌꯨ ꯍꯥꯏꯕ, ꯀꯅꯥꯅꯣꯝꯗ ꯂꯁꯤꯡ ꯗꯣꯅꯦꯠ ꯇꯧ ꯍꯥꯏꯕꯅꯤꯀꯣ꯫ ꯑꯗꯨꯅ ꯕ꯭ꯔꯤꯁ ꯔꯥꯁꯤꯒꯤꯀꯣ꯫ ꯑꯗꯨꯒꯤ ꯃꯊꯪꯗ ꯖꯦꯃꯤꯅꯥꯏ꯫ ꯖꯦꯃꯤꯅꯥꯏ ꯍꯥꯏꯗꯤ ꯃꯤꯊꯨꯟ ꯔꯥꯁꯤ꯫ ꯅꯨꯄꯤ ꯃꯆꯥ, ꯑꯉꯥꯡ ꯅꯨꯄꯤ ꯃꯆꯥ, ꯀꯨꯆꯨ ꯉꯧꯕꯤ ꯅꯨꯄꯤ ꯃꯆꯥ, ꯃꯤꯑꯣꯏ ꯁꯨꯗ꯭ꯔꯤꯕ ꯅꯨꯄꯤ ꯃꯆꯥ, ꯑꯗꯨꯒ ꯑꯅꯣꯛ ꯎꯞꯄꯤ ꯑꯣꯏꯗꯧꯕ꯫ ꯑꯅꯣꯛ ꯎꯞꯄꯤ ꯑꯉꯥꯡ ꯅꯨꯄꯤ ꯃꯆꯥ ꯑꯃꯗ ꯑꯩꯈꯣꯏꯒꯤ ꯆꯥꯅꯅꯕ ꯄꯣꯠ ꯗꯥꯟ ꯇꯧꯔꯝꯃꯨ ꯍꯥꯏꯕꯅꯤ꯫ ꯑꯗꯨ ꯃꯁꯤ ꯐꯪꯗꯕꯁꯨ ꯌꯥꯏꯀꯣ꯫ ꯑꯉꯥꯡ ꯅꯨꯄꯤ ꯃꯆꯥ ꯑꯅꯣꯛ ꯎꯞꯄ, ꯀꯨꯆꯨ ꯉꯧꯕ ꯍꯥꯏꯗꯣ ꯐꯪꯗ꯭ꯔꯒꯗꯤ ꯑꯩꯈꯣꯏꯒꯤ ꯑꯦꯅꯤ ꯂꯦꯗꯤ ꯑꯣꯏꯔꯁꯨ ꯌꯥꯔꯦ, ꯆꯍꯤ ꯌꯥꯝꯃꯕꯗ ꯑꯣꯏꯔꯁꯨ ꯌꯥꯔꯦ, ꯀꯨꯆꯨꯗꯤ ꯉꯧꯕ ꯑꯣꯏꯍꯟꯕꯤꯔꯣ, ꯑꯗꯨꯒ ꯑꯅꯣꯛ ꯎꯞꯄ ꯅꯨꯄꯤ ꯑꯃꯗ ꯆꯥꯅꯅꯕ ꯄꯣꯠ ꯑꯃ ꯗꯥꯟ ꯇꯧꯔꯝꯃꯨꯀꯣ, ꯃꯤꯊꯨꯟ ꯔꯥꯁꯤꯒꯤꯁꯦ꯫ ꯅꯠꯇ꯭ꯔꯒꯗꯤ ꯑꯉꯥꯡꯗꯨ ꯐꯪꯉꯒꯗꯤ ꯑꯗꯨꯅꯗꯤ ꯍꯦꯟꯅ ꯐꯩꯀꯣ꯫ ꯑꯗꯨꯒꯤ ꯃꯊꯪꯗ ꯀꯦꯟꯁꯔ ꯔꯥꯁꯤ, ꯀꯔꯀꯠ ꯔꯥꯁꯤ꯫ ꯀꯔꯀꯠꯁꯤꯗꯤ ꯏꯔꯨꯖꯅꯕ ꯏꯁꯤꯡꯗ ꯁꯪꯒꯣꯝ ꯈꯤꯇꯪ ꯍꯥꯞꯄꯣ, ꯑꯗꯨꯒ ꯏꯔꯨꯖꯔꯣꯀꯣ꯫ Take a bath with milk ꯍꯥꯏꯕꯅꯤ꯫ ꯑꯗꯨꯅ ꯑꯩꯈꯣꯏꯒꯤ ꯕꯛꯀꯦꯠꯇꯨꯗ ꯁꯪꯒꯣꯝ ꯗ꯭ꯔꯣꯞ ꯈꯔ ꯊꯥꯗꯔꯣ, ꯑꯗꯨꯃ ꯌꯥꯔꯦ꯫ ꯑꯗꯨꯒꯤ ꯃꯊꯪꯗ ꯂꯤꯑꯣ, ꯍꯥꯏꯗꯤ ꯁꯤꯡꯍ ꯔꯥꯁꯤꯗꯣꯀꯣ꯫ ꯁꯤꯡꯍ ꯔꯥꯁꯤꯡꯗꯤ ꯀꯩꯅꯣ, ꯑꯩꯈꯣꯏꯒꯤ ꯅꯪꯒꯤ ꯅꯆꯦꯒꯨꯝꯕ ꯂꯩꯔꯒꯗꯤꯀꯣ, ꯃꯣꯏꯗꯒꯤ ꯕ꯭ꯂꯦꯁꯤꯡ ꯂꯧ ꯍꯥꯏꯕꯅꯤ꯫ ꯑꯗꯨ ꯏꯆꯦꯁꯦ ꯂꯩꯇ꯭ꯔꯒꯗꯤ ꯅꯪꯒꯤ ꯅꯆꯦ ꯑꯣꯏꯕ ꯌꯥꯕ, ꯅꯉꯣꯟꯗꯒꯤ ꯆꯍꯤ ꯑꯦꯔꯥꯎꯟ 5 ꯏꯌꯥꯔ ꯐꯥꯎꯒꯤ ꯃꯅꯨꯡꯗ ꯂꯩꯕ, ꯑꯃ ꯍꯟꯕ, ꯑꯅꯤ ꯍꯟꯕ, ꯃꯉꯥ ꯍꯟꯕ, ꯑꯗꯨꯃꯥꯏꯅ ꯇꯧꯕ ꯁꯤꯡꯗꯨꯗ ꯑꯩꯈꯣꯏꯒꯤ ꯑꯥꯁꯤꯔꯕꯥꯗ ꯂꯧ ꯍꯥꯏꯕꯅꯤ, ꯃꯉꯣꯟꯗꯒꯤ ꯑꯩ ꯃꯪꯒꯣꯜ ꯑꯣꯏꯖꯒꯦꯅ ꯈꯣꯏꯔꯝꯃꯣ꯫ ꯑꯗꯨꯀꯣ, ꯑꯗꯨꯒ ꯚꯤꯔꯒꯣ ꯀꯩꯅꯥ ꯔꯥꯁꯤ, ꯀꯩꯅꯥ ꯔꯥꯁꯤꯁꯤꯗꯤ ꯀꯃꯥꯏꯅ ꯇꯧꯈꯤꯒꯦꯗ, ꯃꯁꯇꯥꯔꯠ ꯑꯣꯏꯜꯁꯦ, ꯑꯩꯈꯣꯏꯒꯤ ꯍꯪꯒꯥꯝ ꯊꯥꯎꯗꯣ ꯄꯤꯀꯦꯠ ꯃꯆꯥ ꯑꯃ ꯂꯩꯔꯒ ꯆꯥ ꯑꯣꯏꯅ ꯄꯤꯊꯣꯛꯑꯝꯕꯁꯨ ꯌꯥꯏꯀꯣ꯫ ꯍꯪꯒꯥꯝ ꯊꯥꯎ ꯃꯆꯥꯁꯨ ꯌꯥꯝ ꯊꯣꯛꯑꯦ, ꯑꯗꯨꯒꯨꯝꯕꯗꯣꯀꯣ꯫ ꯑꯗꯒꯤ ꯏꯟꯖꯤꯟꯗ ꯄꯋꯥꯒꯤꯗꯣ ꯑꯗꯨ ꯂꯩꯔꯁꯨ ꯌꯥꯔꯦ꯫ ꯑꯗꯨꯃꯥꯏꯅ ꯑꯗꯨꯃ ꯗꯣꯅꯦꯠ ꯇꯧꯔꯣ꯫ ꯑꯗꯨꯒ ꯂꯤꯕ꯭ꯔꯥ, ꯂꯤꯕ꯭ꯔꯥꯁꯤꯅ take blessing from mother ꯍꯥꯏꯕꯅꯤ꯫ ꯏꯃꯥ ꯈꯣꯏꯔꯝꯃ ꯆꯠꯂꯣ ꯍꯥꯏꯕꯅꯤ꯫ ꯑꯗꯨ ꯏꯃꯥ ꯂꯩꯇꯕ, ꯂꯩꯈꯤꯗꯕ ꯀꯥꯡꯕꯨ ꯌꯥꯎꯔꯝꯕꯁꯨ ꯌꯥꯏ, ꯅꯠꯇ꯭ꯔꯒ ꯏꯃꯥꯒ ꯂꯩꯃꯤꯟꯅꯗꯕ ꯀꯥꯡꯕꯨꯁꯤꯡ ꯂꯩꯕꯁꯨ ꯌꯥꯏ꯫ ꯑꯗꯨ ꯑꯣꯏꯔꯒꯗꯤ ꯏꯃꯥꯒ ꯆꯍꯤ ꯃꯥꯟꯅꯕ ꯑꯗꯨꯒꯨꯝꯕ ꯅꯨꯄꯤꯁꯤꯡꯗꯣ ꯑꯗꯨꯗ ꯈꯣꯏꯔꯝꯃꯒ ꯃꯣꯏꯗꯒꯤ ꯑꯥꯁꯤꯔꯕꯥꯗ ꯂꯧꯕꯀꯣ꯫ ꯃꯊꯪꯗ ꯁ꯭ꯀꯣꯔꯄꯤꯌꯣ, ꯕ꯭ꯔꯤꯁꯤꯛ ꯔꯥꯁꯤ꯫ ꯕ꯭ꯔꯤꯁꯤꯛ ꯔꯥꯁꯤꯁꯤꯗꯤ ꯁꯟꯗ ꯑꯩꯈꯣꯏꯒꯤ ꯀꯩꯅꯣꯝꯃ ꯄꯤꯖꯔꯝꯃꯣ ꯍꯥꯏꯕꯅꯤ꯫ ꯁꯟ ꯐꯪꯗ꯭ꯔꯒꯅ ꯍꯨꯏ ꯑꯉꯧꯕꯗ ꯄꯤꯖꯔꯣꯀꯣ꯫ ꯁꯟꯗ ꯑꯆꯥꯄꯣꯠ ꯄꯤꯖꯕ, ꯅꯠꯇ꯭ꯔꯒ ꯀꯩꯅꯣ ꯚꯦꯖꯤꯇꯦꯕꯜ ꯑꯃ ꯄꯤꯖꯕ, ꯅꯠꯇ꯭ꯔꯒꯅ ꯍꯨꯏꯗ ꯀꯩꯅꯣꯝ ꯄꯤꯖꯕ꯫ ꯑꯗꯨꯅ ꯁ꯭ꯀꯣꯔꯄꯤꯌꯣ꯫ ꯁꯦꯖꯤꯇꯦꯔꯁ, ꯙꯅꯨ ꯔꯥꯁꯤ꯫ ꯙꯅꯨ ꯔꯥꯁꯤꯁꯤꯗꯤ ꯆꯠꯂꯝꯗꯥꯏꯗ ꯌꯨꯇ꯭ꯌꯨꯕꯇꯒꯤ ꯒꯥꯌꯇ꯭ꯔꯤ ꯃꯟꯇ꯭ꯔꯗꯣ ꯑꯗꯨ ꯑꯃꯨꯛꯇꯪ ꯇꯥꯔꯣ꯫ ꯑꯣꯝ ꯚꯨꯔꯚꯨꯕ ꯁ꯭ꯋꯥ ꯇꯠ ꯁꯕꯤꯇꯨꯔ ꯕꯔꯦꯅ꯭ꯌꯝ ꯚꯔꯒꯣ ꯗꯦꯕꯁ꯭ꯌ ꯙꯤꯃꯍꯤ ꯙꯤꯌꯣ ꯌꯣꯅ ꯄ꯭ꯔꯆꯣꯗꯌꯥꯠ ꯑꯣꯝ ꯍꯥꯏꯕ ꯑꯗꯨꯝ ꯌꯨꯇ꯭ꯌꯨꯕꯇ ꯃꯌꯥꯝ ꯒꯥꯌꯇ꯭ꯔꯤ ꯃꯟꯇ꯭ꯔ ꯍꯥꯏꯅ ꯊꯥꯔꯣ, ꯃꯌꯥꯝꯅ ꯁꯛꯄ ꯌꯥꯎꯔꯝꯃꯅꯤ꯫ ꯑꯗꯨꯒꯤ ꯁ꯭ꯇꯦꯟꯖꯥ ꯑꯃꯈꯛ, ꯄꯦꯔꯥ ꯑꯃꯈꯛꯇꯪ ꯑꯃꯨꯛꯇꯪ ꯇꯥꯔꯒ ꯌꯥꯔꯦꯀꯣ꯫ ꯀꯦꯄ꯭ꯔꯤꯀꯣꯟ, ꯑꯩꯈꯣꯏꯒꯤ ꯃꯀꯔ ꯔꯥꯁꯤ꯫ ꯃꯀꯔ ꯔꯥꯁꯤꯁꯤꯗꯤ ꯌꯨꯕꯤꯁꯦ, ꯀꯣꯀꯣꯅꯠ, ꯐ꯭ꯔꯦꯁ ꯀꯣꯀꯣꯅꯠꯇꯣ, ꯌꯨꯕꯤ ꯃꯆꯦꯠ ꯑꯃ ꯗꯥꯟ ꯇꯧ ꯍꯥꯏꯕꯅꯦꯕꯀꯣ꯫ ꯀꯅꯥꯅꯣꯝꯗ ꯌꯨꯕꯤꯗꯨ ꯆꯥꯎꯅ ꯄꯤꯖꯊꯣꯛꯑꯝꯃꯣ꯫ ꯌꯨꯕꯤ ꯑꯅꯧꯕꯗꯨꯅꯤꯀꯣ, ꯌꯨꯕꯤ ꯑꯀꯪꯕ ꯅꯠꯇꯦ, ꯐ꯭ꯔꯦꯁ ꯀꯣꯀꯣꯅꯠꯇꯣ ꯑꯗꯨ ꯗꯥꯟ ꯇꯧꯔꯝꯃꯣ, ꯑꯗꯨꯒ ꯌꯥꯔꯦ꯫ ꯑꯗꯨꯒ ꯑꯦꯀ꯭ꯋꯥꯔꯤꯌꯁ, ꯍꯥꯏꯗꯤ ꯀꯨꯝꯚ ꯔꯥꯁꯤ꯫ ꯀꯨꯝꯚ ꯔꯥꯁꯤꯒꯤꯗꯤ ꯑꯩꯈꯣꯏꯒꯤ ꯀꯣꯏꯟ ꯑꯃ ꯋꯥꯇꯔꯗ ꯊꯥꯗꯧ ꯍꯥꯏꯕꯅꯤ꯫ ꯀꯣꯏꯟꯗꯣ ꯅꯪ ꯇꯦꯡꯀꯤꯗ ꯊꯥꯗꯔꯝꯕ ꯌꯥꯏ, ꯁꯤꯟꯇꯦꯛꯁꯇ ꯊꯥꯗꯔꯝꯕ ꯌꯥꯏ, ꯃꯒ ꯑꯝꯗ ꯆꯠꯂꯝꯗꯥꯏꯗ ꯊꯥꯗꯔ ꯊꯝꯃꯝꯕ ꯌꯥꯏꯀꯣ꯫ ꯑꯃꯨꯛ ꯂꯧꯁꯤꯟꯕ ꯌꯥꯏ ꯀꯣꯏꯟꯗꯣꯀꯣ꯫ ꯑꯦꯀ꯭ꯋꯥꯔꯤꯌꯁꯀꯤ, ꯄꯥꯏꯁꯦꯁ, ꯑꯩꯈꯣꯏꯒꯤ ꯃꯤꯅ ꯔꯥꯁꯤ ꯀꯣ, ꯃꯤꯅ ꯔꯥꯁꯤꯗꯤ ꯎꯆꯦꯛꯇ ꯀꯩꯅꯣꯝ ꯄꯤꯖꯊꯣꯛꯑꯝꯃꯣ ꯍꯥꯏꯕꯅꯤ꯫ ꯆꯦꯡꯒꯨꯝꯕ ꯀꯩ, ꯑꯦꯅꯤ ꯄꯣꯠ ꯑꯃ ꯀꯣ, ꯆꯥꯏꯊꯣꯛꯑꯝꯃꯣ ꯎꯆꯦꯛ ꯂꯥꯛꯄ ꯃꯐꯝꯗ, ꯔꯨꯞꯇ, ꯑꯗꯩ ꯁꯨꯃꯥꯡꯗ, ꯃꯅꯤꯡꯗ, ꯑꯗꯩ ꯚꯦꯔꯦꯟꯗꯥꯗ, ꯕꯦꯜꯀꯣꯅꯤꯗ, ꯀꯩꯅꯣ ꯁꯣꯏꯗꯅꯃꯛꯀꯤꯗꯤ ꯂꯥꯛꯑꯝꯒꯅꯤꯗꯅ꯫ ꯑꯗꯨꯃꯥꯏꯅ ꯇꯧꯕꯗꯨꯗ ꯎꯆꯦꯛꯇ ꯃꯆꯤꯟꯖꯥꯛ ꯄꯤꯖꯔꯝꯃꯣ ꯍꯥꯏꯕꯅꯤ꯫ ꯎꯆꯦꯛꯀ ꯃꯆꯥ ꯃꯆꯥ, ꯖꯄꯥꯟ ꯇꯦꯅꯋꯥ ꯀꯥꯏ ꯂꯣꯏꯕ ꯀꯥꯡꯕꯨꯁꯨ ꯑꯗꯨꯒꯨꯝꯕꯗ ꯑꯗꯨꯝ ꯃꯆꯤꯟꯖꯥꯛ ꯄꯤꯖꯔꯁꯨ ꯌꯥꯏꯀꯣ꯫ ꯑꯗꯨꯗꯤ ꯑꯄꯥꯝꯕꯗ ꯇꯧꯕꯤꯔꯣ꯫ ꯇꯧꯕꯇꯕꯨ ꯎꯆꯦꯛꯇ ꯃꯆꯤꯟꯖꯥꯛ ꯄꯤꯖꯧ ꯍꯥꯏꯅ ꯍꯥꯏꯕꯅꯤ꯫ ꯑꯗꯨꯒ ꯍꯥꯏꯔꯤꯕꯁꯤꯅ CBSEꯒꯤ ꯀ꯭ꯂꯥꯁ 12ꯀꯤ ꯁꯤ, ꯑꯩꯅ ꯁꯤ ꯅꯨꯃꯤꯠꯁꯤ ꯔꯨꯇꯤꯟꯒꯤ ꯃꯇꯨꯡ ꯏꯟꯅ ꯁꯤ ꯑꯣꯏꯕ꯭ꯔꯥ ꯍꯥꯏꯅ ꯈꯜꯂꯤ꯫ ꯑꯗꯨꯅ ꯁꯤꯒꯤ ꯍꯥꯏꯔꯤꯕ ꯅꯨꯃꯤꯠꯁꯤꯒꯤꯗꯤ ꯃꯁꯤ ꯇꯧꯕꯤꯔꯣ꯫ ꯑꯗꯨꯒ ꯏꯆꯥꯁꯤꯡ ꯃꯌꯥꯝ ꯂꯣꯏꯅꯃꯛ ꯃꯪꯒꯣꯜ ꯑꯣꯏꯕ ꯍꯥꯏꯗꯣ ꯑꯣꯏꯕ ꯑꯣꯏꯔꯁꯅꯨ ꯍꯥꯏꯅ ꯍꯥꯏꯔꯒ ꯚꯤꯗꯤꯑꯣꯁꯤ ꯂꯣꯏꯁꯟꯒꯦ꯫ ꯃꯊꯪꯒꯤ ꯀꯦꯃꯤꯁꯇ꯭ꯔꯤ ꯊꯣꯛꯄꯁꯦ ꯗꯦꯠ 27ꯗ ꯊꯣꯛꯄ ꯃꯥꯜꯂꯤꯀꯣ꯫ ꯆꯨꯝꯃꯒꯗꯤ ꯀꯃꯦꯟꯇ 27 ꯀꯦꯃꯤꯁꯇ꯭ꯔꯤ ꯊꯣꯛꯏ ꯍꯥꯏꯗꯣ ꯀꯃꯦꯟꯇ ꯏꯔꯝꯃꯣ꯫ ꯑꯗꯨꯒ 27ꯒꯤꯗꯣ ꯑꯩ ꯊꯨꯅ ꯁꯦꯝꯃꯒ ꯈꯔ ꯃꯥꯡꯖꯧꯅꯅ ꯊꯥꯒꯠꯂꯛꯅꯕ ꯍꯣꯠꯅꯒꯦ꯫ ꯃꯌꯥꯝ ꯄꯨꯝꯅꯃꯛ ꯁꯤꯒꯨꯝꯕ ꯔꯤꯃꯦꯗꯤꯁꯤꯡꯁꯦ ꯇꯧꯔꯒ ꯄꯨꯝꯅꯃꯛ ꯑꯩꯒꯤ ꯑꯅꯤꯡꯕ ꯄꯥꯈꯤꯕꯅꯆꯤꯡꯕ ꯃꯌꯥꯝ ꯄꯨꯝꯅꯃꯛꯇꯨ ꯂꯥꯛꯇꯅ ꯀꯣꯏꯁꯟ ꯌꯥꯝ ꯅꯨꯡꯉꯥꯏꯗꯅ ꯃꯥꯔꯛ ꯌꯥꯝ ꯌꯥꯝꯅ ꯐꯪꯕ ꯍꯥꯏꯗꯣ ꯑꯣꯏꯕ ꯑꯣꯏꯔꯁꯅꯨ꯫